Ibungo, nang khambra, nakoigi babana aikoigini haibada karisu thanlamde. ꯍꯣꯏ ꯏꯃꯥ, ꯑꯩꯁꯨ ꯈꯪꯉꯤ ꯏꯃꯥꯅ ꯌꯥꯝ ꯋꯥꯅ ꯑꯩꯈꯣꯏꯕꯨ ꯌꯣꯛꯄꯤꯔꯛꯄꯅꯤ ꯍꯥꯏꯕ꯫ ꯔꯤꯇꯥ ꯃꯄꯨꯔꯣꯏꯕꯅ ꯂꯩꯈꯤꯗ꯭ꯔꯕ ꯃꯇꯨꯡꯗ ꯃꯥꯅ ꯃꯆꯥꯁꯤꯡꯕꯨ ꯌꯥꯝ ꯋꯥꯅ ꯌꯣꯛꯆꯔꯛꯄꯅꯤꯅ ꯃꯁꯥꯒꯤ ꯈꯣꯡꯐꯝꯗ ꯂꯦꯞꯂꯒ ꯃꯤ ꯑꯃ ꯍꯥꯟꯅ ꯑꯣꯏꯈꯤꯁꯅꯨ ꯑꯗꯨꯒ ꯂꯨꯍꯣꯡꯕꯤꯒꯦ ꯈꯜꯂꯝꯃꯤ꯫ ꯑꯗꯨꯕꯨ ꯈꯟꯕꯅ ꯑꯃ ꯊꯣꯛꯄꯅ ꯑꯃ ꯍꯥꯏꯕꯗꯨꯅꯤ꯫ ꯏꯃꯥ, ꯑꯩꯒ ꯃꯇꯝ ꯀꯨꯏꯅꯗꯒꯤ ꯈꯪꯅꯔꯛꯄ ꯅꯨꯄꯤ ꯑꯃ ꯂꯩ꯫ ꯃꯣꯏꯅ ꯀꯟꯅ ꯂꯨꯍꯣꯡꯕꯒꯤ ꯋꯥꯔꯤ ꯍꯥꯏꯔꯛꯏꯅꯦ ꯏꯃꯥ꯫ Kari haiba, ibungo, luhongba haise, hekta hongba yade. Nupi machadogi yek chalai kuthi kado yengluraga, aduga, sanaradi hongdoimi. Ado, nupi dubu kadai waginone. ꯏꯃꯥ, ꯃꯥꯗꯤ ꯏꯝꯐꯥꯜꯒꯤꯅꯤ꯫ ꯅꯤꯈꯤꯜꯒꯤ ꯃꯃꯥ ꯅꯨꯄꯤ ꯃꯆꯥ ꯑꯗꯨ ꯏꯝꯐꯥꯜꯒꯤꯅꯤ ꯍꯥꯏꯅ ꯇꯥꯕꯗ ꯂꯨꯍꯣꯡꯂ ꯃꯇꯨꯡꯗ ꯃꯆꯥꯅꯨꯄꯥꯁꯦ ꯁꯦꯍꯔꯗ ꯄꯨꯕꯤꯈ꯭ꯔꯅꯤ ꯍꯥꯏꯅ ꯄꯥꯈꯠꯂꯝꯃꯤ꯫ ꯃꯊꯪꯒꯤ ꯅꯨꯃꯤꯠꯇ ꯅꯤꯈꯤꯜꯅ ꯄ꯭ꯔꯤꯌꯥꯒꯤ ꯀꯨꯊꯤ ꯄꯨꯔꯛꯇꯨꯅ ꯃꯃꯥꯗ ꯌꯦꯡꯍꯜꯂꯝꯃꯤ꯫ Ibungo, tao, ima nupi machasegi kuthise. Yengbada hayeng lohongaga matungda naraibakta angang leite haina hairaine. ꯏꯃꯥ, ꯀꯔꯤ ꯋꯥꯅꯣ ꯍꯥꯏꯔꯤꯁꯤꯕꯨ? ꯀꯔꯤ ꯇꯧꯔꯒ ꯐꯅꯤ ꯑꯗꯨꯗꯤ? Ibungo, nupi machaduga nungtigi ayuk nungthil lai khoiramu hairo. Adu oiradi mangonda lairiba dosado kokani hayo. Adugane dosase koktri phawbag luhongkhiroisi hairo. ꯃꯊꯪ ꯅꯨꯃꯤꯠꯇ ꯅꯤꯈꯤꯜ ꯄ꯭ꯔꯤꯌꯥꯒꯤ ꯃꯅꯥꯛꯇ ꯆꯠꯇꯨꯅ ꯃꯃꯥꯅ ꯍꯥꯏꯕ ꯋꯥꯔꯤꯁꯤꯡꯗꯣ ꯂꯣꯏꯅ ꯇꯝꯂꯝꯃꯤ꯫ Aina Nikhil, kamai tawni adudi? ꯑꯗꯨꯛ ꯌꯥꯝ ꯀꯣꯛ ꯁꯥꯔꯨꯅꯨꯁꯦ, ꯑꯩꯈꯣꯏ ꯑꯅꯤ ꯍꯣꯡꯒꯗꯕ ꯍꯣꯡꯉꯒ ꯂꯣꯏꯔꯦ꯫ ꯂꯥꯏ ꯈꯣꯏꯔꯝꯕꯩ ꯋꯥꯕꯨ ꯂꯨꯍꯣꯡꯉꯒ ꯃꯇꯨꯡꯗ ꯈꯣꯏꯔꯝꯃꯒ ꯂꯣꯏꯔꯦ ꯀꯩꯅꯣ꯫ Sumna tawbase fatte. Hainabani hayeng luhonga matungda fata nungta thogladi kijai ai. Mamana haibado adum tawge. Kaisu kuiba natte namit kharani tagini asibu yengthoklaga loire. ꯄ꯭ꯔꯤꯌꯥ ꯅꯤꯈꯤꯜꯒꯤ ꯃꯃꯥꯅ ꯍꯥꯏꯕ ꯄꯨꯝꯅꯃꯛ ꯑꯃꯠꯇ ꯆꯤꯊꯗꯅ ꯇꯧꯔꯝꯃꯤ꯫ ꯈꯔꯅꯤ ꯃꯇꯨꯡꯗ ꯅꯣꯡꯃ ꯄ꯭ꯔꯤꯌꯥꯒꯤ ꯃꯅꯦ ꯃꯣꯏꯗ ꯂꯥꯛꯂꯝꯃꯤ꯫ Inama, Priyase thajakhiroidra? Karigi thajaroidoino sakhi, thajadoribani. Priyase magi khangnaba nupa ama lai haye. Ado nupadogi mamado. Mamado kadaure haibano. Kari haini kuthi yenglubada dasa fatte haibaduna luhongbase yethok tuna laire. Makoidi khungangda laibanina sida laiba oiradi wari sanagadabasu. Era adubu tuklo atopa nupa oina yenglasi. Malem sida nupa watpro. Sakhi, nang khangliduni haujikangi angangsingse masa yanabani haiduna taunarise. Nupa machadusu thabak macha ama tauri hai. Khungangdudai ina kaira khunba marau masing paisa lupa paiba yamna lingba imungni hai. Ado mama yamna ningba angangni. Haibu hainariganda lapu lakle yengo. Ibungo sidi masak matau namak phajariba wang chaurana chung phiran chai. Ado ibungo luhongbase karigi yethoklinone. ꯏꯅꯦ, ꯏꯃꯥꯅ ꯀꯨꯊꯤ ꯌꯦꯡꯂꯨꯕꯗ ꯗꯣꯁꯥ ꯂꯩ ꯍꯥꯏꯅ ꯌꯩꯊꯣꯛꯂꯤꯅꯤ꯫ ꯏꯃꯥꯅ ꯑꯩꯈꯣꯏꯕꯨ ꯃꯤ ꯑꯣꯏꯅꯕ ꯁꯦꯝꯕꯤꯔꯛꯄꯒꯤ ꯉꯁꯤ ꯃꯤꯃꯥꯟꯅꯕ ꯉꯝꯂꯤꯅꯤ꯫ ꯅꯠꯇ꯭ꯔꯗꯤ ꯑꯩꯈꯣꯏꯁꯨ ꯕꯕꯥꯆꯧ ꯍꯣꯏ ꯀꯀꯥ ꯍꯣꯏꯒꯤ ꯃꯆꯥꯁꯤꯡ ꯇꯧꯅ ꯂꯧ ꯁꯨꯔꯝꯅꯤ꯫ ꯂꯧ ꯁꯨꯕꯁꯨ ꯑꯐꯕ ꯁꯤꯟ ꯑꯃꯅꯤ꯫ ꯐꯔꯦꯁꯦ꯫ ꯈꯔꯅꯤ ꯃꯇꯨꯡꯗ ꯅꯤꯈꯤꯜꯅ ꯃꯃꯥꯗ ꯇꯛꯄꯟꯕꯗꯒꯤ ꯄ꯭ꯔꯤꯌꯥꯒ ꯂꯣꯏꯅꯅ ꯍꯣꯡꯂꯦ꯫ ꯂꯨꯍꯣꯡꯂꯕ ꯃꯇꯨꯡ ꯃꯃꯥꯅ ꯀꯤꯖꯔꯝꯕ ꯑꯗꯨꯃꯛ ꯊꯣꯛꯂꯦ꯫ ꯄ꯭ꯔꯤꯌꯥ ꯃꯄꯨꯔꯣꯏꯕꯕꯨ ꯏꯝꯐꯥꯜꯗ ꯂꯩꯔꯒ ꯊꯕꯛ ꯁꯨꯁꯤ ꯍꯥꯏꯔꯝꯃꯤ꯫ ꯏꯕꯦꯝꯃ, ꯑꯩꯈꯣꯏꯒꯤ ꯃꯇꯝꯗ ꯂꯨꯍꯣꯡꯕ ꯃꯇꯨꯡ ꯏꯅꯦꯝ ꯏꯀꯨ ꯁꯦꯕꯥ ꯇꯧꯅ ꯃꯈꯣꯏꯒ ꯄꯨꯟꯅ ꯂꯩ꯫ ꯍꯧꯖꯤꯛꯀꯥꯟꯒꯤ ꯃꯧꯁꯤꯡꯗꯤ ꯀꯔꯤ ꯍꯥꯏꯔꯨꯅꯤ? Nate ima adumna haibiganu. Imasu khangliduni aigi thabak surise dadagi yumgi awat apada mateng pangnabaini. ꯆꯨꯝꯃꯤ ꯏꯃꯥ, ꯑꯩ ꯏꯊꯟꯇꯅꯗꯤ ꯄꯨꯕ ꯋꯥꯅꯤ꯫ Ibungo, kaidobagi ngamloidonone. Aina nangbu mi ama oinaba sembirakpa kari awatpa laige. Yumgi thabak mayamse suningdadana mapanda lainingi natro.
ꯅꯤꯈꯤꯜꯅꯗꯤ ꯏꯆꯝ ꯆꯝꯅ ꯃꯕꯥꯅꯤ ꯆꯪꯅ ꯊꯕꯛ ꯁꯨꯔꯗꯤ ꯌꯨꯝ ꯄꯨꯕ ꯋꯥꯔꯣꯏ ꯈꯟꯖꯔꯝꯕ ꯑꯗꯨꯕꯨ ꯃꯃꯥꯒꯤ ꯋꯥꯗꯣ ꯇꯥꯕꯗ ꯅꯤꯈꯤꯜ ꯌꯥꯝꯅ ꯅꯨꯡꯉꯥꯏꯔꯝꯗꯦ꯫ ꯄ꯭ꯔꯤꯌꯥ, ꯑꯩ ꯍꯥꯟꯅ ꯆꯠꯂꯨꯈꯤꯒꯦ, ꯅꯪ ꯏꯃꯥꯒ ꯂꯣꯏꯅꯅ ꯈꯔꯅꯤ ꯂꯩꯃꯤꯟꯅꯍꯧꯀꯣ꯫ ꯗꯗꯥ, ꯑꯩꯗꯤ ꯈꯨꯡꯒꯪꯗ ꯂꯩꯕꯁꯦ ꯍꯩꯅꯗꯦ, ꯍꯥꯟꯅꯗꯒꯤꯁꯨ ꯑꯃꯨꯛꯐꯥꯎ ꯂꯩꯖꯔꯛꯇ꯭ꯔꯤ꯫ ꯀꯔꯤꯝ ꯇꯧꯔꯣꯏꯁꯦ, ꯂꯩꯔꯒ ꯑꯗꯨꯝ ꯍꯩꯅꯔꯛꯀꯅꯤ꯫ ꯑꯗꯣ ꯏꯃꯥꯁꯦ ꯈꯔ ꯉꯥꯡꯒꯟꯕꯅꯤ, ꯅꯪ ꯀꯔꯤꯝ ꯈꯜꯂꯨꯅꯨ, ꯃꯕꯨꯛꯇ ꯀꯩꯁꯨ ꯂꯩꯇꯕꯅꯤ, ꯅꯪꯕꯨꯁꯨ ꯂꯨꯅ ꯊꯝꯒꯅꯤꯌꯦ꯫ ꯑꯁꯤ ꯍꯥꯏꯔꯝꯂꯒ ꯅꯤꯈꯤꯜ ꯄ꯭ꯔꯤꯌꯥꯕꯨ ꯃꯃꯥꯒꯤ ꯃꯅꯥꯛꯇ ꯊꯅꯝꯂꯒ ꯊꯕꯛ ꯃꯐꯝꯗ ꯆꯠꯈ꯭ꯔꯦ꯫ ꯏꯕꯦꯝꯃ ꯄ꯭ꯔꯤꯌꯥ, ꯏꯃꯥꯅ ꯍꯤꯟꯖꯥꯡ ꯊꯣꯡꯂꯕꯅꯤ, ꯆꯥꯛꯇꯣ ꯅꯪ ꯊꯣꯡꯂꯨꯔꯣ꯫ ꯄ꯭ꯔꯤꯌꯥ ꯊꯕꯛ ꯏꯪꯈꯥꯡ ꯂꯣꯏꯁꯤꯜꯂꯒ ꯀꯥꯗ ꯆꯪꯒꯦ ꯇꯧꯕꯗ ꯃꯅꯦꯝꯅ ꯀꯧꯔꯛꯂꯝꯃꯤ꯫ ꯁꯦꯍꯦꯔꯒꯤ ꯏꯃꯧ, ꯊꯕꯛ ꯁꯨꯔꯤꯅꯤ ꯍꯥꯏꯅ ꯆꯥꯋꯣꯏ ꯑꯣꯏꯗꯦꯅꯦ, ꯑꯩꯈꯣꯏꯗꯧꯅ ꯈꯪꯗ꯭ꯔꯦ, ꯃꯃꯥꯅ ꯀꯔꯤꯕꯨ ꯇꯥꯛꯄꯤꯔꯛꯂꯤꯕ꯫ ꯅꯤꯈꯤꯜꯒꯤ ꯃꯃꯥ ꯅꯣꯡꯃ ꯅꯣꯡꯃꯒꯤ ꯆꯩꯕꯤꯔꯝꯃꯤ, ꯑꯗꯨ ꯑꯣꯏꯔꯒꯁꯨ ꯄ꯭ꯔꯤꯌꯥ ꯇꯨꯃꯤꯟꯅ ꯇꯥꯔꯝꯃꯤ꯫ ꯈꯔꯅꯤ ꯃꯇꯨꯡꯗ ꯅꯣꯡꯃ, ꯏꯕꯦꯝꯃ ꯄ꯭ꯔꯤꯌꯥ, ꯅꯪ ꯑꯩ ꯑꯣꯏꯕꯒꯤ ꯂꯨꯍꯣꯡꯕꯁꯦ ꯌꯥꯔꯤꯕꯅꯤ, ꯅꯠꯇ꯭ꯔꯗꯤ ꯏꯆꯥꯅꯨꯄꯥꯒꯤ ꯃꯃꯧ ꯑꯣꯏꯖꯒꯦ ꯍꯥꯏꯅ ꯊꯪꯅꯕ ꯈꯨꯡꯒꯪꯗꯒꯤ ꯃꯤ ꯃꯌꯥꯝ ꯑꯃ ꯂꯥꯛꯂꯤꯕ, ꯈꯔꯅ ꯄꯩꯁꯥ, ꯈꯔꯅ ꯒꯥꯔꯤ ꯄꯨꯗꯨꯅ꯫ ꯄ꯭ꯔꯤꯌꯥ, ꯅꯈꯣꯏ ꯏꯃꯨꯡꯒꯤ ꯅꯔꯥꯏꯕꯛ ꯌꯥꯝ ꯐꯩ, ꯏꯆꯥꯅꯨꯄꯥꯒꯨꯝꯕ ꯃꯌꯥ ꯑꯩꯒꯨꯝꯕ ꯃꯉꯥꯏ ꯐꯪꯕꯁꯦ ꯑꯩꯈꯣꯏꯅ ꯌꯥꯕꯤꯕꯒꯤ꯫ ꯍꯣꯏ ꯆꯨꯝꯃꯤ ꯏꯃꯥꯅ ꯍꯥꯏꯔꯤꯗꯣ꯫ ꯑꯁꯨꯝ ꯇꯧꯗꯨꯅ ꯄ꯭ꯔꯤꯌꯥ ꯃꯅꯦꯝꯅ ꯅꯣꯡꯃ ꯅꯣꯡꯃꯒꯤ ꯆꯩꯕꯤꯔꯝꯃꯤ, ꯑꯗꯨꯕꯨ ꯄ꯭ꯔꯤꯌꯥ ꯃꯅꯦꯝꯅ ꯉꯥꯡꯂꯤꯗꯣ ꯋꯥ ꯃꯆꯦꯠ ꯑꯃꯠꯇ ꯈꯨꯝꯂꯝꯗꯦ꯫ ꯈꯔꯅꯤ ꯃꯇꯨꯡꯗ ꯅꯤꯈꯤꯜꯁꯨ ꯃꯌꯨꯝꯗ ꯁꯨꯇꯤ ꯍꯜꯂꯛꯂꯝꯃꯤ꯫ ꯏꯃꯥ, ꯍꯟꯗꯛꯇꯤ ꯄ꯭ꯔꯤꯌꯥꯁꯦ ꯄꯨꯗꯨꯅ ꯆꯠꯀꯦ, ꯑꯩꯒꯤ ꯊꯥꯒꯤ ꯇꯂꯕꯇꯅ ꯀꯣꯟꯅꯗ꯭ꯔꯦ꯫ ꯍꯣꯏ ꯄꯨꯖꯈꯣ, ꯁꯤꯗ ꯂꯩꯔꯁꯨ ꯑꯩꯉꯣꯟꯗ ꯀꯩꯁꯨꯝ ꯀꯥꯟꯅꯗꯦ, ꯊꯕꯛꯁꯨ ꯀꯩꯁꯨꯝ ꯍꯩꯇꯦ, ꯃꯆꯤꯟꯗꯤ ꯍꯥꯏ ꯀꯥꯟꯅꯗꯦ꯫ ꯑꯁꯤ ꯅꯨꯄꯤꯁꯤꯕꯨ ꯂꯧꯔꯤꯅꯤꯕ ꯅꯪ, ꯑꯩꯈꯣই ꯁꯤꯗꯒꯤ ꯂꯨꯍꯣꯡꯂꯝꯂꯗꯤ ꯊꯕꯛ ꯏꯪꯈꯥꯡꯇ ꯅꯠꯇꯅ ꯆꯥꯛ ꯍꯤꯟꯖꯥꯡ ꯊꯣꯡꯕ ꯂꯣꯏꯅ ꯍꯩꯒꯗꯅꯤ꯫ ꯅꯪꯅ ꯍꯥꯏꯔꯗꯤ ꯀꯨꯂꯒꯤ ꯃꯆꯥꯅꯨꯄꯤꯗꯣ ꯍꯥꯏꯅꯔꯣꯔꯥ, ꯑꯁꯤꯅ ꯃꯄꯥꯟꯗ ꯊꯝꯃꯣ, ꯑꯃꯗꯨꯅ ꯁꯤꯗ ꯊꯝꯃꯣ꯫ ꯄ꯭ꯔꯤꯌꯥ ꯍꯟꯗꯛꯁꯨ ꯇꯨꯃꯤꯟꯅ ꯂꯦꯞꯂꯗꯨꯅ ꯃꯅꯦꯝꯒꯤ ꯋꯥ ꯇꯥꯔꯝꯃꯤ, ꯃꯃꯤꯠꯇꯒꯤ ꯃꯄꯤꯁꯨ ꯇꯥꯔꯛꯂꯝꯃꯤ꯫ ꯏꯃꯥ, ꯑꯩ ꯊꯥꯖꯗꯦ ꯄ꯭ꯔꯤꯌꯥꯅ ꯏꯃꯥꯗ ꯍꯥꯏꯔꯝꯅꯤ ꯍꯥꯏꯕ, ꯑꯗꯨꯒ ꯊꯕꯛ ꯍꯩꯇꯦ ꯍꯥꯏꯕꯁꯨ ꯏꯃꯥ, ꯃꯥ ꯈꯨꯡꯒꯪꯒꯤ ꯅꯨꯄꯤꯗꯧꯅ ꯁꯥ ꯁꯟ ꯂꯣꯏꯕ, ꯂꯧ ꯏꯪꯈꯣꯜ ꯁꯨꯕ ꯍꯩꯇꯦ, ꯑꯗꯨ ꯑꯣꯏꯔꯁꯨ ꯃꯜꯇꯤꯅꯦꯁꯅꯦꯜ ꯀꯝꯄꯦꯅꯤ ꯄ꯭ꯂꯥꯅꯤꯡꯗꯒꯤ ꯍꯧꯅ ꯀ꯭ꯂꯥꯏꯟꯠ ꯗꯤꯜꯗ ꯑꯦꯛꯁꯄꯥꯔꯠꯅꯤ꯫ ꯄ꯭ꯔꯤꯌꯥꯁꯦ ꯌꯥꯝꯅ ꯊꯥꯒꯠꯅꯤꯡꯉꯥꯏꯅꯤ꯫ ꯋꯥ ꯑꯃꯅ ꯑꯩꯒꯤ ꯄꯨꯟꯁꯤꯗ ꯅꯨꯄꯤ ꯑꯃꯈꯛꯇꯪꯒꯤ ꯃꯊꯧ ꯇꯥꯏ, ꯑꯗꯣ ꯄ꯭ꯔꯤꯌꯥꯅꯤ꯫ ꯄ꯭ꯔꯤꯌꯥ ꯃꯄꯨꯔꯣꯏꯕꯒꯤ ꯋꯥꯗꯣ ꯇꯥꯕꯗ ꯉꯝꯈꯩ ꯂꯩꯇꯅ ꯍꯔꯥꯎꯔꯝꯃꯤ, ꯑꯗꯨꯒ ꯃꯅꯦꯝꯗꯤ ꯃꯐꯝꯗꯨꯗꯩ ꯆꯠꯈꯤꯕ ꯅꯠꯇꯅ ꯎꯄꯥꯏ ꯂꯩꯔꯝꯗꯦ꯫